ꯐꯤ ꯁꯦꯠꯇꯣꯏꯅꯣ ꯈꯪꯗ꯭ꯔꯦꯕꯀꯣ ꯁꯤꯒꯩꯁꯤꯒ ꯑꯩꯅ ꯐ꯭ꯔꯣꯛ ꯑꯅꯤꯈꯛꯇꯤ ꯄꯨꯊꯣꯛꯅ ꯊꯝꯃꯦ ꯁꯤꯡꯁꯤ ꯃꯅꯨꯡꯗ ꯑꯃ ꯁꯦꯠꯂ ꯆꯠꯇꯣꯏꯅꯤ ꯑꯩꯈꯣꯏ ꯁꯥꯏ ꯍꯧꯖꯤꯛ ꯗ꯭ꯌꯨꯇꯤ ꯆꯠꯈꯤꯕ ꯑꯩꯈꯣꯏ ꯁꯥꯏ ꯍꯧꯖꯤꯛ ꯗ꯭ꯌꯨꯇꯤ ꯆꯠꯈꯤꯕꯀꯣ ꯑꯗꯨꯒ ꯍꯜꯂꯛꯑꯒ ꯄꯨꯕꯤꯅꯦꯅ ꯍꯥꯏꯔꯝꯃꯦꯕꯀꯣ ꯈ꯭ꯋꯥꯏ ꯀꯨꯏꯔ ꯃꯇꯨꯡꯗꯅꯦꯕꯀꯣ ꯑꯩꯈꯣꯏ ꯕꯥꯏꯅ ꯎꯅꯔꯤꯁꯦ ꯑꯗꯨꯗꯨꯅ ꯃꯥꯅ ꯗꯦꯠꯇ ꯄꯨꯕꯤꯅꯦꯅ ꯍꯥꯏ ꯑꯗꯨꯒ ꯍꯧꯖꯤꯛ ꯃꯥ ꯂꯥꯛꯇ꯭ꯔꯤꯉꯩꯁꯤꯒ ꯄ꯭ꯔꯞ ꯂꯣꯏꯁꯤꯜꯂꯒ ꯂꯩꯔꯒꯦ ꯇꯧꯏꯅꯤ ꯈꯔ ꯐꯖꯅ ꯂꯩꯔꯗꯤ ꯍꯣꯔꯦꯟ ꯂꯥꯛꯑꯒ ꯉꯧꯈꯥꯏꯔꯒ ꯈꯔ ꯍꯦꯟꯅ ꯑꯆꯥꯄꯣꯠ ꯄꯤꯖꯔꯁꯨ ꯅꯠꯇ꯭ꯔꯣ ꯑꯗꯨꯗꯨꯒꯤ ꯑꯩ ꯍꯧꯖꯤꯛ ꯃꯦꯀꯞ ꯅꯨꯀꯞ ꯇꯧꯒꯦ ꯇꯧꯏꯅꯤ ꯁꯤ ꯗ꯭ꯔꯦꯁꯁꯦ ꯑꯅꯤꯈꯛ ꯑꯩꯅ ꯈꯜꯂ ꯂꯩꯔꯦꯕꯀꯣ ꯍꯧꯖꯤꯛ ꯑꯅꯤꯁꯤ ꯃꯅꯨꯡꯗ ꯀꯔꯝꯕ ꯁꯦꯠꯁꯤꯒ ꯈꯜꯂꯤꯅꯤ ꯑꯗꯨꯒ ꯃꯥꯏ ꯃꯦꯀꯞꯁꯤꯅ ꯑꯩꯈꯣꯏꯒꯤ ꯌꯥꯝꯅꯕꯨꯗꯤ ꯇꯧꯔꯣꯏ ꯅꯨꯡꯗꯥꯡꯅꯤꯅ ꯐꯥꯎꯟꯗꯦꯁꯟ ꯀꯩꯀꯥ ꯇꯩꯔꯣꯏꯕ ꯑꯗꯨꯝ ꯌꯥꯝ ꯁꯠ ꯇꯧꯁꯜꯂꯛꯀꯦ ꯑꯗꯨꯒ ꯑꯩꯅ ꯈꯜꯂꯤꯕ ꯃꯃꯤꯠ ꯄꯥ ꯍꯥꯞꯁꯤꯔꯥ ꯍꯥꯏꯅ ꯍꯣꯔꯦꯟ ꯄꯥ ꯍꯥꯞꯄꯒ ꯆꯥꯔꯝꯗꯥꯏꯗ ꯅꯥꯟꯊꯔꯛꯑꯗꯤꯅ ꯑꯃꯨꯛ ꯀꯤꯔꯤꯕ ꯈꯪꯕ꯭ꯔꯥ ꯑꯗꯣ ꯌꯦꯡꯉꯁꯤꯀꯣ ꯀꯃꯥꯏꯅ ꯇꯧꯕꯗꯣ ꯑꯩ ꯃꯦꯀꯞꯀꯤ ꯄꯣꯠ ꯆꯩꯁꯤꯒ ꯄꯨꯊꯔꯛꯀꯦ ꯃꯦꯀꯞ ꯇꯧꯗꯣꯏ ꯄꯣꯠ ꯆꯩꯉꯩꯁꯦ ꯁꯤꯒ ꯂꯩꯔꯦꯕꯗꯣ ꯌꯥꯝꯅꯗꯤ ꯇꯧꯔꯣꯏ ꯅꯨꯡꯗꯥꯡꯅ ꯀꯅꯥꯅ ꯎꯗꯣꯏꯔꯣ ꯅꯠꯇ꯭ꯔꯥ ꯑꯗꯨꯗꯨꯅ ꯁꯤꯗ ꯂꯩꯔꯦ ꯃꯦꯀꯞ ꯇꯧꯊꯔꯛꯀꯦ ꯑꯁꯤꯁꯦ ꯑꯩꯅ ꯑꯅꯧꯕ ꯂꯩꯕꯅꯦꯕ ꯑꯁꯤꯁꯦ ꯅꯧꯅꯁꯨ ꯊꯣꯛꯂꯛꯄꯅꯦꯕꯀꯣ ꯅ꯭ꯌꯨꯠꯀꯤ ꯗ꯭ꯌꯨꯋꯤ ꯂꯨꯛ ꯇꯤꯟ ꯁꯟꯁꯀ꯭ꯔꯤꯟꯁꯦ ꯃꯃꯥꯏꯗ ꯄ꯭ꯔꯣꯇꯦꯛꯁꯟ ꯑꯃꯗꯤ ꯒ꯭ꯂꯣ ꯐꯪꯒꯅꯤ ꯍꯥꯏꯗꯣ ꯌꯦꯡꯉꯁꯤꯀꯣ ꯌꯥꯝꯅ ꯉꯧꯕ ꯑꯗꯨꯃꯥꯏꯅ ꯇꯧꯋꯤꯀꯣ ꯑꯩꯒꯤ ꯃꯃꯥꯏꯒ ꯆꯥꯅꯔꯣꯏꯗꯕ꯭ꯔꯥ ꯀꯩꯅꯣꯝ ꯇꯧꯋꯤꯅ ꯃꯃꯥꯏ ꯈꯥꯏꯕꯣꯝꯗ ꯍꯥꯟꯅ ꯇꯩꯔ ꯌꯦꯡꯒꯦꯀꯣ ꯑꯣ ꯌꯥꯝꯅ ꯉꯧꯕ ꯃꯥꯜꯂꯦ ꯑꯌꯥ ꯁꯤꯗꯒꯤ ꯁ꯭ꯀꯤꯟ ꯇꯣꯟꯒ ꯆꯞ ꯃꯥꯟꯅꯈ꯭ꯔꯦꯅꯦ ꯇꯩꯔꯀꯥꯟꯗ ꯑꯗꯨꯒ ꯃꯃꯥꯏꯁꯦ ꯂꯪꯈꯠꯄ ꯑꯗꯨꯃꯥꯏꯅꯁꯨ ꯇꯧꯗ꯭ꯔꯥ ꯄꯨꯔꯥ ꯗ꯭ꯌꯨꯋꯤ ꯂꯨꯛꯇ ꯑꯗꯨꯃꯥꯏꯅ ꯑꯩ ꯈꯥꯏꯕꯣꯝꯗꯅꯤꯀꯣ ꯇꯩꯁꯦ ꯁꯣꯟ ꯁꯥꯏꯗꯁꯦ ꯇꯩꯗꯦꯕ ꯁꯣꯟ ꯁꯥꯏꯗꯁꯦ ꯇꯩꯔꯤꯅꯤ ꯈꯪꯕ ꯉꯝꯕ꯭ꯔꯥ ꯃꯌꯥꯝ ꯌꯥꯝ ꯊꯤꯅ ꯂꯪꯈꯠꯄ ꯑꯗꯨꯃꯥꯏꯅ ꯇꯧꯗ꯭ꯔꯥ ꯃꯃꯥꯏꯁꯦ ꯐꯥꯎꯟꯗꯦꯁꯟꯒ ꯇꯩꯗ꯭ꯔꯁꯨ ꯌꯥꯔꯅꯤ ꯁꯤꯁꯦ ꯑꯩꯅ ꯂꯩꯕ ꯃꯇꯝꯗ ꯐꯥꯎꯟꯗꯦꯁꯟ ꯇꯩꯗ꯭ꯔꯁꯨ ꯌꯥꯏ ꯈꯤꯇꯪ ꯈꯛ ꯇꯧꯔꯒꯅ ꯑꯗꯨꯝ ꯆꯥꯅꯅꯤꯅ ꯂꯧꯕꯅꯦꯕ ꯑꯗꯣ ꯁ꯭ꯀꯤꯟꯁꯦ ꯆꯥꯅꯔꯣꯏꯗ꯭ꯔꯥꯅ ꯄꯥꯈꯠꯄꯗꯣ ꯃꯣꯏꯅꯕꯨꯗꯤ ꯁꯨꯃꯥꯏꯅ ꯍꯥꯏꯌꯦꯕꯀꯣ ꯑꯦꯅꯤ ꯁ꯭ꯀꯤꯟꯒꯤ ꯃꯇꯨꯡ ꯏꯟꯅ ꯑꯗꯨꯝ ꯃꯊꯟꯇ ꯑꯦꯗꯖꯁ ꯑꯣꯏꯈꯤꯅ ꯑꯗꯣ ꯑꯩꯒꯤ ꯃꯃꯥꯏꯁꯦ ꯑꯣꯏꯒꯗ꯭ꯔꯥ ꯑꯣꯏꯔꯣꯏꯗ꯭ꯔꯥ ꯍꯥꯏꯅ ꯑꯩꯅ ꯄꯥꯈꯠꯄꯗꯣ ꯑꯁꯦꯡꯕꯒꯤꯗꯤ ꯑꯣꯏꯕ ꯃꯥꯜꯂꯦꯀꯣ ꯑꯣꯏꯔꯣꯏꯗ꯭ꯔꯥ ꯃꯌꯥꯝ ꯀꯃꯦꯟ ꯇꯧꯔꯛꯑꯣ ꯑꯩ ꯏꯁꯥꯅ ꯐꯖꯅꯗꯤ ꯈꯪꯕꯗꯣ ꯑꯣꯏꯗ꯭ꯔꯦ ꯑꯗꯨꯒ ꯅꯪꯅ ꯂꯣꯏꯁꯟꯗꯣꯏꯅꯤ ꯑꯩꯈꯣꯏ ꯁꯥꯏ ꯂꯥꯛꯑꯗꯤꯅꯦ ꯍꯣꯔꯦꯟꯗꯤ ꯁꯧꯗꯣꯏꯅꯤ ꯍꯧꯖꯤꯛꯐꯥꯎ ꯂꯣꯏꯁꯜꯂꯝꯗ꯭ꯔꯤꯁꯦ ꯀꯩꯒꯤꯅꯣ ꯍꯧꯖꯤꯛꯐꯥꯎ ꯂꯣꯏꯁꯜꯂꯝꯗ꯭ꯔꯤꯁꯦ ꯏꯆꯥ ꯅꯨꯄꯤ ꯑꯃ ꯂꯧꯔꯨꯗꯣꯏꯕ ꯇꯨꯏꯁꯟꯗꯒꯤ ꯑꯗꯨꯅ ꯁꯣꯔꯣꯛꯇ ꯍꯧꯖꯤꯛ ꯊꯣꯛꯇꯣꯏꯅ ꯃꯤ ꯃꯃꯥꯡꯗ ꯌꯥꯝꯅ ꯀꯦꯅ ꯆꯠꯄꯗꯣ ꯅꯨꯡꯉꯥꯏꯇ꯭ꯔꯦꯕ ꯑꯗꯨꯅ ꯁꯤꯁꯦ ꯑꯣꯏꯔꯒꯗꯤ ꯑꯗꯨꯝ ꯄꯣꯠꯇꯣ ꯁꯤꯁꯦ ꯑꯣꯏꯔꯒꯗꯤ ꯑꯗꯨꯝ ꯀꯦꯕ ꯈꯣꯠꯄꯗꯣ ꯈꯪꯗ꯭ꯔꯦꯅꯀꯣ ꯃꯌꯥꯝ ꯌꯦꯡꯉꯣ ꯑꯩ ꯃꯈꯅꯥꯎ ꯍꯧꯖꯤꯛꯇꯩꯗꯤ ꯃꯈꯅꯥꯎ ꯃꯃꯥꯏ ꯌꯥꯝ ꯊꯤꯅ ꯈꯦꯠꯅꯔꯝꯒꯅꯤ ꯃꯃꯥꯏꯁꯦ ꯏꯪ ꯂꯥꯎꯔꯒ ꯌꯥꯝ ꯅꯨꯡꯉꯥꯏꯕꯗꯣ ꯃꯣꯟꯀ ꯂꯥꯎꯔꯒꯅꯦꯀꯣ ꯑꯩꯈꯣꯏꯒꯤ ꯆꯅꯞ ꯆꯅꯞ ꯑꯣꯏꯕꯁꯨ ꯂꯩꯇꯦ ꯑꯗꯣ ꯑꯩ ꯁꯤꯒꯤ ꯃꯊꯛꯁꯤꯗ ꯑꯩ ꯑꯗꯨꯝ ꯃꯃꯥꯏꯗꯣ ꯑꯩꯗꯤ ꯑꯌꯥꯝꯕꯅꯀꯣ ꯃꯃꯥꯏꯁꯦ ꯕ꯭ꯂꯁꯒꯨꯝꯕꯁꯦ ꯀ꯭ꯔꯤꯃꯤ ꯑꯣꯏꯕꯁꯤꯅ ꯁꯤꯖꯤꯟꯅꯩꯕꯀꯣ ꯁꯤꯒꯤ ꯁꯟꯁꯀ꯭रीꯟꯁꯤꯒꯤ ꯃꯊꯛꯇ ꯇꯩꯕ ꯃꯇꯝꯗ ꯑꯩꯒꯤ ꯃꯃꯥꯏꯁꯦ ꯑꯗꯨꯝ ꯀ꯭ꯔꯤꯃꯤꯁꯤꯅ ꯃꯥꯒꯤ ꯂꯪꯈꯠꯄ ꯃꯥꯒꯤ ꯒ꯭ꯂꯦꯖ ꯊꯣꯛꯄꯗꯣ ꯃꯥꯡꯍꯟꯗꯦꯕ ꯑꯗꯨꯗ ꯁꯤꯁꯤ ꯀ꯭ꯔꯤꯝꯁꯤꯅ ꯇꯧꯕ ꯃꯇꯝꯗꯁꯨ ꯑꯗꯨꯝ ꯃꯆꯥ ꯃꯊꯟꯇ ꯁꯨꯃꯥꯏꯅ ꯖꯥꯝ ꯈꯨꯠꯅ ꯇꯧꯕ ꯅꯨꯡꯉꯥꯏꯖꯕꯗꯣ ꯑꯗꯨꯗꯨꯅ ꯁꯨꯃꯥꯏꯅ ꯁꯤ ꯃꯊꯛꯇ ꯇꯩꯕ ꯃꯇꯝꯗ ꯑꯗꯨꯝ ꯖꯥꯝꯅ ꯗ꯭ꯔꯣꯞ ꯑꯣꯏꯔꯒ ꯑꯗꯨꯝ ꯍꯥꯏꯗꯤ ꯀꯃꯥꯏ ꯍꯥꯏꯅꯤ ꯑꯩꯉꯣꯟꯗ ꯍꯩꯅꯖꯕꯗꯣ ꯑꯗꯨꯗꯨꯅ ꯑꯩꯅ ꯇꯩꯔꯤꯕ ꯕ꯭ꯂꯁꯁꯤꯁꯨ ꯄꯥꯝꯕ ꯇꯥꯔꯒꯗꯤ ꯍꯥꯏꯔꯛꯑꯣ ꯑꯩ ꯀꯃꯦꯟꯇ ꯍꯥꯞꯄꯝꯒꯦ ꯑꯩꯅ ꯄꯥꯝꯖꯅ ꯂꯩꯕ ꯃꯆꯨꯅꯤ ꯍꯧꯖꯤꯛ ꯑꯩꯒꯤ ꯌꯥꯝꯅ ꯂꯥꯏꯅ ꯀꯦꯕ ꯃꯦꯀꯞꯅꯤꯀꯣ ꯑꯩ ꯈꯨꯠꯀꯤꯁꯦ ꯑꯩ ꯃꯃꯤꯠꯁꯦ ꯌꯥꯝꯅ ꯍꯥꯟꯅ ꯖꯦꯛꯇ꯭ꯔꯦꯕ ꯑꯩꯈꯣꯏ ꯁꯥꯏ ꯍꯥꯟꯅ ꯌꯦꯛꯄ ꯄꯥꯝꯗꯦꯗꯨꯅ ꯈꯔ ꯄꯥꯇꯛꯅ ꯑꯣꯏꯅ ꯖꯦꯛꯑꯕꯅꯤ ꯃꯥꯗꯤ ꯉꯥꯡꯉꯦꯕꯀꯣ ꯖꯦꯛꯇ꯭ꯔꯒꯁꯨ ꯐꯖꯩ ꯀꯥꯏꯅ ꯑꯗꯨꯕꯨ ꯏꯁꯥꯅ ꯁꯦꯇꯤꯁꯐꯥꯏ ꯑꯣꯏꯗꯕꯗꯣ ꯊꯤꯖꯩꯅ ꯈꯟꯕꯗꯣ ꯑꯣꯏꯅ ꯃꯥꯗꯤ ꯃꯃꯤꯠ ꯈꯨꯔꯁꯨ ꯑꯩꯁꯦ ꯐꯖꯩ ꯌꯥꯏ ꯃꯤꯊꯨꯞ ꯌꯥꯎꯗ꯭ꯔꯁꯨ ꯐꯖꯩ ꯌꯥꯏ ꯑꯣꯄꯔꯦꯁꯟ ꯇꯧꯕꯩ ꯃꯊꯧ ꯇꯥꯔꯣꯏ ꯌꯥꯏ ꯑꯗꯨꯃꯛꯄꯨ ꯑꯩꯅ ꯇꯧꯒꯦꯗꯤ ꯈꯜꯂꯤꯀꯣ ꯃꯌꯥꯝ ꯑꯩꯁꯦ ꯐꯖꯅꯤꯡꯉꯦꯕ ꯍꯤꯡꯉꯤꯉꯩꯁꯤꯒ ꯑꯩꯕꯨ ꯍꯤꯡꯉꯩꯁꯤꯒ ꯑꯩꯕꯨ ꯑꯥꯏꯂꯦꯠꯀ ꯍꯥꯞꯄ ꯐꯪꯈꯤꯗꯣꯏꯔꯥ ꯐꯪꯉꯣꯏꯗꯣꯏꯔꯥ ꯁꯤꯒꯤ ꯕ꯭ꯔꯁꯦꯁꯦ ꯑꯩꯅ ꯑꯅꯧꯕ ꯃꯃꯥꯏꯁꯦ ꯂꯪꯈꯠꯂꯒ ꯅꯥꯟꯈꯠꯄꯗꯣ ꯑꯗꯨꯃꯥꯏꯅ ꯇꯧꯗ꯭ꯔꯥ ꯀꯩꯅꯣ ꯁꯟꯁꯀ꯭ꯔꯤꯟꯁꯦ ꯀꯥꯟꯅꯩꯀꯣ ꯃꯃꯥꯏꯁꯦ ꯑꯩ ꯐꯥꯎꯟꯗꯦꯁꯟ ꯇꯩꯕ ꯃꯊꯧꯁꯨ ꯇꯥꯗꯦ ꯉꯧꯁꯣꯛ ꯉꯧꯕ ꯑꯗꯨꯃꯥꯏꯅ ꯎꯠꯂꯛꯀꯦꯀꯣ ꯁꯤꯗ ꯂꯩ ꯑꯩꯅ ꯃꯃꯥꯏꯗ ꯇꯩꯔꯤꯕ ꯁꯟꯁꯀ꯭ꯔꯤꯟꯗꯨꯗꯨ ꯁꯤꯖꯤꯟꯅ ꯐꯤꯒꯁꯦ ꯂꯪꯊꯣꯛꯈꯤꯒꯦꯗ ꯁꯤꯁꯤꯒꯤ ꯁꯟꯁꯀ꯭ꯔꯤꯟꯁꯤꯅꯤꯀꯣ ꯑꯩꯅ ꯍꯧꯖꯤꯛꯇ ꯇꯩꯔꯤꯗꯣ ꯁꯤꯁꯦ ꯅ꯭ꯌꯨꯠꯀꯤꯅ ꯑꯅꯧꯕ ꯂꯥꯛꯄꯅꯦ ꯑꯩꯒꯤ ꯅ꯭ꯌꯨꯠꯀꯤ ꯄ꯭ꯔꯣꯗꯛꯠꯁꯦ ꯑꯅꯝꯕꯅꯁꯨ ꯁꯤꯖꯤꯟꯅꯩꯗꯅ ꯑꯗꯣ ꯁꯤꯁꯦ ꯑꯅꯧꯕ ꯂꯣꯟꯆ ꯇꯧꯕꯅꯤ ꯃꯣꯏꯅ ꯑꯗꯨꯒ ꯃꯃꯥꯏꯗ ꯇꯩꯕ ꯃꯇꯝꯗ ꯈꯤꯇꯪ ꯈꯛꯅꯁꯨ ꯑꯗꯨꯝ ꯌꯥꯔꯦ ꯄꯩꯁꯥꯁꯨ ꯌꯥꯝꯅ ꯍꯣꯡꯕꯁꯨ ꯑꯣꯏꯗ꯭ꯔꯦ ꯑꯗꯩ ꯗ꯭ꯌꯨꯕꯤ ꯂꯨꯛꯁꯨ ꯄꯤꯔꯦ ꯁꯟꯁꯀ꯭ꯔꯤꯟꯁꯨ ꯑꯣꯏꯔꯦ ꯐꯥꯎꯟꯗꯦꯁꯟ ꯇꯩꯗ꯭ꯔꯁꯨ ꯌꯥꯔꯦ ꯑꯁ ꯂꯣꯏꯕꯅ ꯃꯉꯣꯟꯗ ꯂꯣꯏ ꯌꯥꯎꯔꯦ ꯁꯤꯁꯤꯃ ꯑꯗꯨꯝ ꯂꯩꯔꯒꯗꯤ ꯕꯦꯒꯇ ꯍꯥꯞꯆꯤꯜꯂꯒ ꯀꯣꯏꯄꯨ ꯄꯨꯔ ꯀꯣꯏꯆꯠ ꯆꯠꯂꯣ ꯌꯥꯗ ꯌꯥꯔꯅꯦ ꯀꯩꯅꯣ ꯑꯗꯣ ꯄꯣꯠꯁꯦ ꯌꯥꯝꯅ ꯆꯥꯎꯕꯁꯨ ꯅꯠꯇꯦ ꯄꯤꯛꯇꯛꯀ ꯇꯧꯔꯗꯅꯀꯣ ꯅꯪ ꯑꯃ ꯀꯥꯟꯗꯩ ꯑꯩꯅ ꯁꯨꯛꯌꯥꯝꯅ ꯄꯣꯠ ꯆꯩ ꯂꯩꯔꯛꯄꯁꯤꯒꯅꯦ ꯁꯤ ꯑꯃꯗꯤ ꯑꯩꯒ ꯀꯥꯟꯅꯕ ꯑꯗꯨꯃꯥꯏꯅ ꯇꯧꯋꯤ ꯍꯥꯏꯗꯤ ꯄꯩꯁꯥꯁꯨ ꯃꯥꯡꯗꯕ ꯑꯩꯉꯣꯟꯗꯁꯨ ꯀꯥꯟꯅꯕ ꯑꯣꯏꯖꯕꯗꯣ ꯁꯨ ꯀꯨꯏꯅ ꯑꯅꯧꯕ ꯄꯣꯠ ꯆꯩ ꯂꯩꯔꯛꯄꯁꯤꯡꯁꯤꯒꯅꯦ ꯈꯪꯉꯕ
ꯍꯥꯏꯗꯤ ꯄꯩꯁꯥꯅ ꯃꯥꯡꯉꯒ ꯑꯍꯥꯟꯕꯗꯤ ꯐꯩ ꯍꯧꯒꯠꯂꯛꯄꯗ ꯁꯤꯖꯤꯟꯅꯔꯒ ꯀꯣꯟꯅꯪꯗ ꯍꯦꯛꯇ ꯐꯔꯛꯄ ꯈꯪꯉꯛꯇꯕꯗꯣ ꯑꯗꯨꯅꯤꯕ ꯑꯗꯣ ꯍꯧꯖꯤꯛꯃꯛꯀꯤ ꯑꯣꯏꯅꯗꯤ ꯑꯩꯒꯤ ꯑꯣꯏꯅ ꯁꯤꯁꯦ ꯌꯥꯝ ꯐꯒꯗꯕ ꯃꯥꯜꯂꯤꯕ ꯃꯔꯝꯗꯤ ꯁꯤꯁꯦ SPF 50++++ ꯖꯥꯝꯈ꯭ꯔꯦ ꯃꯌꯥꯝꯗꯤ ꯑꯗꯨꯗꯨꯅ ꯄ꯭ꯔꯣꯇꯦꯛꯁꯟꯁꯨ ꯄꯤꯔꯅꯤ ꯃꯃꯥꯏꯗ ꯑꯗꯨꯒ ꯃꯃꯥꯏꯗ ꯗꯤꯕꯤ ꯐꯤꯅꯤꯁ ꯄꯥꯝꯃꯒꯗꯤ ꯑꯩꯅ ꯗꯤꯁꯀ꯭ꯔꯤꯞꯁꯟꯗ ꯂꯤꯡ ꯍꯥꯞꯄꯕꯅꯤ ꯃꯌꯥꯝ ꯆꯠꯂꯒ ꯑꯗꯨꯝ ꯂꯩꯔꯣ ꯑꯩ ꯍꯧꯖꯤꯛ ꯂꯣꯏꯁꯜꯂꯅꯤ ꯑꯩ ꯍꯧꯖꯤꯛ ꯐꯤꯗꯤ ꯃꯥ ꯂꯥꯛꯑꯒ ꯑꯣꯏꯅ ꯁꯦꯠꯀꯦꯕꯀꯣ ꯃꯉꯣꯟꯗꯗꯤ ꯐꯤꯡꯕꯗ ꯄꯣꯠ ꯆꯩ ꯄꯨꯝꯅꯃꯛ ꯂꯣꯏ ꯀꯥꯎꯗꯣꯏꯅꯦ ꯑꯩꯈꯣꯏ ꯁꯥꯏ ꯑꯩꯉꯣꯟꯗꯅꯦ ꯂꯤꯞꯁꯇꯤꯛ ꯑꯉꯥꯡꯕ ꯊꯥꯕꯁꯨ ꯉꯥꯡꯉꯤꯗꯣ ꯌꯥꯝ ꯍꯦꯟꯖꯟꯅ ꯊꯥꯕꯁꯨ ꯉꯥꯡꯉꯤꯗꯣ ꯅꯪ ꯅꯁꯛꯀ ꯆꯥꯟꯅꯗꯦ ꯍꯦꯛꯒꯨꯅꯥꯏ ꯃꯥꯜꯂꯦ ꯑꯩꯁꯦ ꯑꯃ ꯍꯪꯉꯒ ꯐꯤꯗꯣ ꯁꯦꯠꯇꯔꯒꯦ ꯑꯗꯨꯒ ꯗꯦꯠ ꯆꯠꯇꯣꯏ ꯉꯁꯤꯒꯤ ꯍꯧꯖꯤꯛꯀꯤꯗꯤ ꯕꯥꯏꯀꯣ ꯍꯣꯔꯦꯟ ꯉꯥꯏꯍꯥꯛ ꯂꯩꯔꯒ ꯂꯥꯛꯑꯒꯦꯀꯣ ꯑꯗꯣ ꯃꯌꯥꯝ ꯃꯥꯗꯣ ꯍꯜꯂꯛꯄꯗꯣ ꯌꯥꯝ ꯊꯦꯡꯅ ꯍꯜꯂꯦꯕꯀꯣ ꯑꯩꯅ ꯃꯦꯀꯞ ꯇꯧꯖꯕ ꯈꯣꯠꯆꯕ ꯀꯥꯗꯣ ꯀꯞꯇꯅ ꯂꯣꯏꯅ ꯃꯃꯥꯏ ꯃꯃꯤꯠꯀꯁꯦ ꯄꯨꯡꯂꯣꯏ ꯂꯣꯏꯈꯔꯦ ꯆꯠꯀꯅꯦꯅ ꯃꯤꯅ ꯁꯨꯛ ꯌꯥꯝꯅ ꯍꯔꯥꯎꯅ ꯂꯣꯏꯁꯤꯜꯂꯒ ꯁꯨꯃꯥꯏꯅ ꯇꯧꯗꯕꯁꯦ ꯊꯋꯥꯏ ꯌꯥꯝ ꯆꯥꯛꯇ꯭ꯔꯀꯣ ꯑꯩꯁꯦ ꯀꯞꯄꯝꯕꯗꯩ ꯃꯥ ꯀꯦꯃꯦꯔꯥ ꯄꯨꯁꯜꯂꯛꯄꯗꯒꯤ ꯀꯥꯏꯗꯅ ꯑꯩꯁꯦ ꯅꯣꯛꯑꯦꯕ